ꯉꯁꯤꯒꯤ ꯔꯥꯁꯤꯐꯣꯜ ꯗꯦꯠ 1 ꯖꯨꯟ ꯅꯣꯡꯃꯥꯏꯖꯤꯡ ꯅꯨꯃꯤꯠ ꯃꯦꯁ ꯔꯥꯁꯤ ꯃꯤꯌꯥꯝꯅ ꯆꯥꯟꯕꯤꯕ ꯏꯃꯨꯡ ꯃꯅꯨꯡ ꯋꯥ ꯇꯥꯅꯅ ꯄꯥꯡꯕ ꯊꯕꯛꯁꯤꯡ ꯃꯥꯏ ꯄꯥꯛꯀꯅꯤ. ꯅꯥꯄꯜ ꯇꯧꯕꯅ ꯅꯔꯟ ꯃꯌꯦꯡ ꯇꯥꯍꯟꯕ, ꯆꯔꯥꯡꯅꯕ, ꯃꯔꯨꯞ ꯃꯥꯡꯕ ꯌꯥꯕ ꯂꯩ. ꯕꯤꯁ ꯔꯥꯁꯤ ꯅꯤꯡꯕ ꯊꯨꯡꯒꯅꯤ, ꯑꯐꯕ ꯃꯐꯝ ꯐꯪꯖꯒꯅꯤ. ꯏꯃꯨꯡ ꯃꯅꯨꯡꯒꯤ ꯋꯥꯗꯤ ꯂꯦꯝꯅ ꯃꯥꯡꯑꯣꯏꯗꯕ ꯅꯨꯃꯤꯠꯅꯤ. ꯊꯧꯅꯥ ꯐꯨꯗꯣꯛꯎ, ꯆꯥꯗꯤꯡ ꯍꯟꯊꯒꯅꯤ, ꯍꯟꯊꯕ ꯂꯣꯏꯅꯕꯗꯤ ꯆꯣꯞꯀꯅꯤ. ꯃꯤꯊꯨꯟ ꯔꯥꯁꯤ ꯋꯥꯈꯜ ꯊꯣꯛꯄꯅ ꯑꯌꯦꯠꯄ ꯂꯩꯔꯝꯂꯕꯁꯨ ꯀꯣꯛꯆꯒꯅꯤ. ꯑꯐꯕ ꯃꯔꯨꯞ ꯐꯪꯖꯩ ꯑꯃꯗꯤ ꯅꯊꯛ ꯊꯣꯡꯕꯅꯁꯨ ꯆꯥꯟꯕꯤꯒꯅꯤ. ꯑꯅꯧꯕ ꯊꯧꯔꯝꯗꯤ ꯄꯥꯡꯕ ꯌꯥꯈꯤꯔꯣꯏ. ꯀꯔꯀꯠ ꯔꯥꯁꯤ ꯍꯛꯆꯥꯡ ꯅꯨꯡꯉꯥꯏꯕ ꯍꯦꯟꯕ, ꯑꯣꯏꯖ ꯑꯣꯏꯊꯛ ꯐꯪꯖꯕ, ꯃꯤꯆꯪ ꯍꯦꯟꯒꯠꯄ ꯑꯃꯗꯤ ꯃꯤꯌꯥꯝ ꯄꯨꯜꯂꯒ ꯅꯨꯡꯉꯥꯏꯖꯕ ꯅꯨꯃꯤꯠꯅꯤ. ꯃꯍꯧ ꯆꯥꯎꯕꯅꯗꯤ ꯀꯤꯍꯟꯒꯅꯤ. ꯁꯤꯡꯍ ꯔꯥꯁꯤ ꯍꯛꯆꯥꯡ ꯈꯤꯡꯕ, ꯃꯤꯅ ꯂꯥꯛꯆꯕ ꯉꯝꯂꯣꯏꯗꯕ, ꯄꯥꯏꯔꯛꯀꯤ ꯂꯧꯁꯤꯡ ꯆꯥꯎꯕ ꯅꯨꯃꯤꯠꯅꯤ. ꯑꯐꯤꯡ ꯑꯐꯥꯏ ꯅꯪꯗꯅꯕ ꯐꯤꯡꯒꯅꯨ, ꯑꯀꯜ ꯑꯔꯤꯡ ꯁꯤꯡꯒꯅꯨ. ꯀꯩꯅ ꯔꯥꯁꯤ ꯌꯦꯠꯅꯕ ꯑꯃꯗꯤ ꯌꯦꯛꯅꯕꯅ ꯌꯦꯡꯁꯤꯟꯕ ꯂꯩꯒꯅꯤ. ꯊꯤꯕ ꯍꯨꯝꯕ ꯀꯜꯂꯨ, ꯍꯛꯆꯥꯡꯁꯨ ꯅꯨꯡꯉꯥꯏꯕ ꯋꯥꯠꯂꯤ. ꯋꯥꯌꯥꯝ ꯁꯨꯒꯅꯨ, ꯅꯤꯡꯖꯕ ꯈꯔꯗꯤ ꯐꯪꯖꯒꯅꯤ. ꯁꯦꯜ ꯊꯨꯝ ꯀꯥꯟꯅꯒꯅꯤ. ꯇꯨꯂꯥ ꯔꯥꯁꯤ ꯂꯧꯁꯤꯡ ꯆꯥꯎꯕ, ꯌꯦꯠꯅꯕꯁꯨ ꯉꯝꯕꯤꯅꯕ ꯂꯩꯇꯕ, ꯑꯔꯥꯞꯄꯗꯒꯤꯁꯨ ꯄꯥꯝꯕꯩ ꯐꯪꯖꯕ ꯅꯨꯃꯤꯠꯅꯤ. ꯑꯐꯕ ꯑꯍꯦꯟꯕ ꯐꯪꯅꯕ ꯍꯣꯠꯅꯍꯧꯔꯣ, ꯃꯇꯝ ꯃꯥꯡꯍꯜꯂꯅꯨ. ꯕꯤꯁꯤꯛ ꯔꯥꯁꯤ ꯅꯤꯡꯕ ꯑꯣꯏꯊꯣꯛꯄ ꯃꯥꯟꯅꯗꯅ ꯅꯨꯃꯤꯠꯅꯤ, ꯑꯗꯨꯅ ꯇꯉꯥꯏ ꯐꯗꯕ ꯅꯠꯇꯅ ꯑꯅꯧꯕ ꯊꯕꯛ ꯄꯥꯡꯒꯅꯨ. ꯑꯅꯝ ꯇꯥꯟꯕ ꯑꯃꯗꯤ ꯄꯨꯛꯅꯤꯡ ꯂꯥꯡꯕꯅ ꯀꯥꯏꯅꯕ ꯅꯪꯒꯅꯤ. ꯙꯅꯨ ꯔꯥꯁꯤ ꯑꯐꯕ ꯃꯤꯡꯆꯠꯇꯤ ꯐꯪꯖꯈꯤꯅꯤ. ꯉꯥꯡꯊꯣꯛꯄꯅ ꯃꯤꯅ ꯇꯥꯅꯤꯡꯒꯅꯤ, ꯑꯗꯨꯕꯨ ꯁꯣꯛ ꯄꯟꯕ ꯌꯥꯕ, ꯅꯈꯥ ꯊꯥꯕꯅ ꯎꯁꯤꯠꯇꯕ, ꯅꯤꯡꯕ ꯃꯄꯥ ꯆꯥꯕꯗꯤ ꯂꯩ ꯐꯤꯡꯒꯅꯨ. ꯃꯀꯔ ꯔꯥꯁꯤ ꯅꯤꯡꯕ ꯊꯨꯡꯖꯕ, ꯑꯅꯧꯕ ꯊꯧꯔꯝꯗ ꯆꯥꯎꯅ ꯃꯥꯏ ꯄꯥꯛꯆꯕ, ꯌꯦꯠꯅꯔꯝꯕ ꯀꯣꯛꯆꯕ, ꯍꯛꯆꯥꯡ ꯅꯨꯡꯉꯥꯏꯖꯕ ꯅꯨꯃꯤꯠꯅꯤ. ꯌꯦꯛꯅꯕꯅꯗꯤ ꯅꯣꯜꯂꯨꯛꯏ, ꯋꯥ ꯉꯥꯡꯊꯣꯛꯀꯅꯨ. ꯀꯨꯝꯚ ꯔꯥꯁꯤ ꯂꯥꯏꯕꯛ ꯐꯕ, ꯅꯤꯡꯕ ꯊꯨꯡꯒꯅꯤ, ꯂꯧꯁꯤꯡꯁꯨ ꯐꯖꯅ ꯊꯣꯛꯀꯅꯤ. ꯄꯥꯡꯅꯤꯡꯕ ꯊꯕꯛ ꯄꯥꯡꯍꯧꯔꯣ. ꯃꯤꯌꯥꯝꯅꯁꯨ ꯆꯥꯜꯂꯤ ꯀꯜꯂꯛꯄ, ꯃꯤꯅꯗꯤ ꯅꯔꯟ ꯃꯥꯡꯍꯟꯒꯅꯤ. ꯐꯤꯡꯒꯅꯨ, ꯄꯪꯊꯒꯅꯨ. ꯃꯤꯅ ꯔꯥꯁꯤ ꯅꯤꯡꯍꯟꯅꯗꯅ ꯄꯥꯝꯂꯤꯕꯗꯨ ꯐꯪꯖꯧ ꯍꯥꯏꯕ ꯅꯨꯃꯤꯠꯅꯤ. ꯃꯤꯌꯥꯝꯅꯁꯨ ꯇꯦꯡꯕꯥꯡꯕꯤꯅꯕ ꯑꯃꯗꯤ ꯃꯈꯣꯏꯒ ꯂꯣꯏꯅꯕꯅ ꯍꯦꯟꯅ ꯅꯨꯡꯉꯥꯏꯖꯕ ꯂꯩ. ꯆꯔꯥꯡꯅꯕꯗꯤ ꯃꯇꯝ ꯃꯥꯡꯒꯅꯤ. ꯃꯇꯥꯡ ꯑꯁꯤꯗ ꯂꯣꯏꯖꯔꯦ ꯉꯁꯤꯒꯤ ꯔꯥꯁꯤꯐꯣꯜ. ꯅꯣꯡꯃꯥꯏꯖꯤꯡ ꯅꯨꯃꯤꯠ ꯗꯦꯠ 1 ꯏꯉꯥꯒꯤ ꯇꯧꯅꯤ ꯄꯥꯟꯕ. ꯑꯩꯁꯦ ꯅꯧꯅ